ꯑꯕꯣꯛꯁꯦ ꯆꯣꯟꯕꯅ ꯎꯗ꯭ꯔꯦ ꯏꯟꯒꯤ ꯃꯕꯨꯛꯁꯦ ꯆꯣꯜꯂꯤ ꯅꯣꯡꯁꯤ ꯆꯨꯔꯃꯤꯅ ꯌꯨꯝꯗꯒꯤ ꯊꯣꯛꯇ꯭ꯔꯦ ꯑꯗꯨꯒ ꯐꯤꯁꯦ ꯑꯗꯨꯝ ꯇꯨꯁꯜꯂꯦ ꯍꯥꯏꯇꯥꯔꯦ ꯁꯤꯗ ꯑꯃ ꯂꯩꯔꯦ ꯕ꯭ꯂꯦꯛ ꯀꯂꯔꯒꯤ ꯁꯤꯅꯤ ꯍꯥꯏ ꯃꯌꯥꯝ ꯅꯣꯡꯁꯤꯠꯀꯤ ꯃꯇꯨꯡꯒꯤ ꯅꯣꯡꯉꯥꯜꯂꯒꯅꯤ ꯁꯤ ꯐꯤꯕꯝ ꯂꯝꯕꯤꯒꯁꯦ ꯂꯣꯏꯔꯝꯃꯦ ꯑꯗꯣ ꯑꯩ ꯍꯧꯖꯤꯛ ꯆꯠꯂꯤꯁꯦ ꯇꯨꯔꯦꯜ ꯂꯣꯝꯗ ꯆꯠꯄꯅꯦꯕ ꯃꯤ ꯃꯌꯥꯝ ꯉꯥ ꯐꯥꯅꯩ ꯑꯗꯣ ꯑꯌꯨꯛ ꯑꯉꯟꯕꯗ ꯐꯥꯅꯩꯔ ꯍꯧꯖꯤꯛꯐꯥꯎ ꯐꯥꯅꯔꯤꯕꯗꯨꯗꯤ ꯈꯪꯗꯦ ꯑꯩꯗꯤ ꯌꯨꯝꯒꯤ ꯊꯕꯛ ꯂꯣꯏꯔ ꯈꯣꯠꯂꯒ ꯊꯣꯔꯛꯄꯅꯦꯕ ꯑꯗꯣ ꯌꯦꯡꯉꯨꯒꯦ ꯇꯧꯕꯅꯤ ꯌꯦꯡꯉꯨꯁꯤ ꯃꯌꯥꯝ ꯈꯣꯡꯕꯥꯟꯒꯤꯁꯦ ꯏꯂꯪ ꯂꯪꯉꯝꯃꯦꯅꯦ ꯏꯐꯨꯟ ꯋꯥꯐꯨꯟ ꯂꯣꯏꯅ ꯅꯣꯡꯅ ꯐꯥꯖꯤꯜꯂꯝꯗꯅ ꯂꯪꯇ꯭ꯔꯤꯛ ꯂꯪꯉꯦ ꯍꯧꯖꯤꯛꯇ ꯅꯨꯡꯁꯥꯁꯦ ꯃꯌꯦꯛ ꯁꯦꯡꯉꯤ ꯀꯥꯕꯛ ꯀꯥꯕꯛ ꯁꯥꯔꯁꯨ ꯏꯐꯨꯟ ꯂꯣꯏ ꯐꯥꯖꯤꯟꯈꯤꯕꯅꯤꯅ ꯅꯍꯥꯟꯅꯩꯗꯤ ꯏꯋꯥꯎ ꯋꯥꯎꯔꯗꯅ ꯂꯝꯕꯤ ꯈꯔ ꯂꯩꯔꯦ ꯏꯁꯤꯡ ꯍꯦꯟꯒꯠꯂꯝꯃꯤꯅꯤ ꯃꯌꯥꯝ ꯈꯖꯤꯡ ꯄꯨꯛꯆꯥꯎꯕꯤꯒ ꯐꯥꯅꯔꯝꯕꯁꯨ ꯌꯥꯏ ꯃꯤ ꯃꯌꯥꯝ ꯉꯥ ꯐꯥꯅꯔꯤ ꯁꯤꯗꯗꯤ ꯐꯥꯗ꯭ꯔꯦ ꯑꯥꯗ ꯐꯥꯅꯔꯤ ꯏꯁ ꯑꯥꯗ ꯐꯥꯅꯔꯤ ꯃꯌꯥꯝꯗꯣ ꯆꯦꯟꯒꯠꯂꯒ ꯁꯣꯟꯗꯁꯨ ꯃꯌꯥꯡꯁꯤꯡꯁꯨ ꯃꯌꯥꯝ ꯐꯥꯅꯔꯤ ꯋꯥꯡꯗꯁꯨ ꯃꯌꯥꯝ ꯁꯤ ꯑꯩꯈꯣꯏꯗꯤ ꯐꯥꯗ꯭ꯔꯦ ꯍꯤꯁꯨ ꯃꯌꯥꯝ ꯂꯩꯔꯝꯃꯦ ꯍꯤꯁꯦ ꯄꯨꯟꯅ ꯏꯁꯤꯡ ꯌꯥꯝ ꯍꯦꯜꯂꯝꯃꯦ ꯃꯌꯥꯝ ꯑꯁꯤ ꯇꯨꯔꯦꯟꯗ ꯑꯃꯨꯛ ꯆꯠꯂꯨꯔꯦ ꯑꯗꯨꯒ ꯌꯨꯝꯗ ꯂꯥꯛꯑꯒ ꯉꯥꯏꯍꯥꯛ ꯐꯤ ꯀꯩꯀꯩ ꯇꯨꯔꯝꯃꯦꯕ ꯑꯗꯨꯒ ꯇꯨꯔꯦꯟ ꯆꯠꯂꯨꯔꯦ ꯍꯜꯂꯛꯑꯦ ꯑꯗꯨꯒ ꯑꯥꯗꯁꯨ ꯁꯤꯒ ꯁ꯭ꯋꯥꯏꯁꯦ ꯃꯇꯦꯛ ꯈꯛ ꯑꯣꯏꯅ ꯌꯦꯡꯉꯨꯒꯦ ꯏꯁꯤꯡꯁꯦ ꯀꯥꯏ ꯀꯥꯏꯗ ꯀꯩꯅꯣ ꯇꯧꯕ ꯉꯥ ꯀꯌꯥꯝ ꯐꯥꯅꯕ ꯇꯨꯔꯦꯟꯒꯤꯗꯨꯗꯤ ꯑꯩ ꯌꯥꯝ ꯀꯩꯅꯣ ꯇꯧꯔꯛꯇ꯭ꯔꯦ ꯑꯗꯨꯅꯤ ꯃꯌꯥꯝ ꯌꯦꯡꯉꯨꯁꯤ ꯈꯥꯟꯗꯁꯨ ꯏꯁꯤꯡ ꯂꯩꯔꯕ ꯈꯪꯗꯦ ꯊꯣꯛꯄ ꯅꯝꯗꯦ ꯉꯜꯂꯤꯉꯩꯗ ꯀꯣꯏꯕ ꯑꯣꯏꯅ ꯑꯗꯨꯝ ꯆꯠꯂꯒꯦ ꯇꯧꯕꯅꯤ ꯈꯥꯟꯒꯗꯤ ꯏꯁꯤꯡꯅ ꯂꯣꯏꯔꯝꯃꯦ ꯌꯦꯡꯉꯨ ꯁꯤꯒ ꯀꯩꯁꯤꯡꯅ ꯂꯣꯏꯔꯝꯃꯦ ꯑꯩꯈꯣꯏ ꯁꯤꯒ ꯂꯦꯟꯕꯨꯗꯤ ꯇꯥꯈꯤꯗꯣ ꯇꯥꯔꯁꯨ ꯌꯥꯝ ꯑꯀꯟꯕꯤꯕꯨꯗꯤ ꯑꯆꯧꯕꯗꯣ ꯇꯥꯗꯦꯕꯀꯣ ꯑꯗꯨ ꯅꯨꯡꯁꯤꯠꯇꯤ ꯐꯖꯅ ꯁꯤꯠꯂꯝꯃꯦ ꯉꯔꯥꯡ ꯅꯨꯡꯗꯥꯡꯗ ꯃꯌꯥꯝ ꯑꯗꯨ ꯃꯌꯥꯝ ꯑꯁꯤ ꯑꯩ ꯂꯧꯕꯨꯛꯇ ꯂꯥꯛꯄꯅꯦꯕꯀꯣ ꯂꯧꯕꯨꯛꯇ ꯂꯥꯛꯑ ꯑꯗꯨꯝ ꯆꯠꯀꯦ ꯇꯧꯕꯅꯤ ꯑꯗ ꯁꯤꯁꯨ ꯏꯁꯤꯡ ꯉꯥꯛꯇ ꯂꯣꯏꯔꯝꯃꯦ ꯁꯤꯒ ꯍꯪꯉꯣꯏ ꯑꯃꯒ ꯇꯧꯏ ꯌꯦꯡꯉꯨꯁꯤ ꯁꯤ ꯍꯪꯉꯣꯏ ꯑꯃꯒ ꯀꯌꯥꯝ ꯆꯥꯎꯔꯃꯣ ꯆꯥꯎꯕꯅꯤ ꯍꯪꯉꯣꯏꯁꯦ ꯑꯗꯨꯅꯤ ꯃꯌꯥꯝ ꯍꯧꯖꯤꯛ ꯆꯠꯀꯦ ꯇꯧꯔꯤ ꯁꯤꯗꯤ ꯌꯥꯝ ꯆꯤꯡꯅꯔꯝꯃꯦꯅꯦ ꯁꯤ ꯌꯥꯝ ꯆꯤꯡꯅꯔꯤ ꯃꯕꯨꯡ ꯍꯣꯏ ꯃꯥꯜꯂꯦ ꯌꯦꯡꯉꯨꯔꯁꯤ ꯃꯌꯥꯝ ꯀꯌꯥꯝ ꯗꯤꯟ ꯅꯨꯡꯉꯥꯏ ꯏꯁꯩꯒ ꯇꯥ ꯆꯠꯂꯗꯅꯅꯤ ꯁꯣꯟꯗꯁꯨ ꯆꯤꯡꯉꯤ ꯁꯣꯟꯗꯁꯨ ꯆꯤꯡꯉꯤ ꯉꯥ ꯂꯛꯄ꯭ꯔꯣ ꯂꯛꯄ꯭ꯔꯣ ꯉꯁꯥꯏꯗꯤ ꯂꯥꯛꯀꯦ ꯇꯧ ꯂꯥꯛ ꯉꯝꯗꯅ ꯂꯩ ꯏꯁꯤꯡ ꯑꯁꯣꯟꯗꯩ ꯆꯦꯟꯊꯔꯦ ꯊꯣꯡꯗ ꯀꯥꯈꯠꯂꯒꯦ ꯁꯤꯒ ꯏꯟ ꯆꯤꯡꯐꯝ ꯂꯩꯒꯗ꯭ꯔꯣ ꯑꯕꯨꯡꯉꯣ ꯂꯩꯒꯗ꯭ꯔꯣ ꯍꯪꯉꯛꯏꯕ ꯃꯣꯕꯥꯏꯜꯒ ꯇꯥꯈꯤꯅꯤ ꯆꯤꯡꯒꯠꯂꯣ ꯌꯦꯡꯉꯦ ꯑꯌꯨꯛꯇ ꯖꯥꯝ ꯐꯥꯈꯤꯕ꯭ꯔꯣ ꯂꯩꯅꯦ ꯁꯤꯗꯤ ꯉꯥ ꯖꯥꯝ ꯐꯥꯔꯝꯃꯦ ꯑꯕꯨꯡꯉꯣ ꯑꯃꯅ ꯄꯣꯔꯛꯑꯣ ꯍꯥꯏꯅꯦ
मा लाग चसी यादना लेहौरे युने पित्रो पित्रो मी लांग दी लगत्रेंद्र आदि से कनो अंगांग दरो पम्बोय मचा नुपा दो मारे पम्बोय मचा नुपा का इंजिंग रे मबो नंग हे nga se पुरगे ठीक पाइने अदम ना आ लबुक दे के लाउरई पने न पुरवाई मबुंग दे कोना इतला ने बारो ता से नहीं ले ना में ता सुन ले मासे को जावी नि जावो खंग दे हाइना ये ना मरक सुरे ए लागबदे अबुक जे चोन मना उद्रे इनगी मबुक जे चोले अबुंग nga paura mi nungai indra loba abo in jing ne sondam ta jeng auji post lo ge se in jing jing bagi hoi in jing bai post lo ge se ya anga pitru pitru jing ni ayuk ta jam lak khra ma bungoi si do ko ayuk ta thobog kari gai to ina thok pa nam de da ama su in ga jing gi dre masa da ma nungai tre 난 다도공 엄마 아이 라가 또 까나 포토 놈이네. 까도 야 뭐. 자코바 까이다. 까이다 상가바. 까이다. 아, 저기군나. 오. 빨리 살로로. 오. Angang hình chỉnh lắc nữa mà để tôi jam lắc pa sat le mem halle musa jam sai nga jam lak ni adu jing to lak ni ada ik ta jam satina pha hare ma bu ik ta di thoro pa nam da bani na yung ge la ko ni mai nga se hojik pi wa ya dre ma jum da horen thim bi rake tini mem ko adam lak na bre yung ge bi ban ge ko khan do asi ge chen thara ko ne ba dani nabi ko ho dre nabi sandel nam kare sandel na pure hisa sisi cingam ui ma lo hari am teba patrak tau la ko iba fa base uhodre utak ka jeng la ko phao ma bunga ya pau bom tan chedi lagtra bunga chala ro da ba chelak pro ha नहीं जिंगा वाली nasi ko daw ada sumai ngase ko saw ada cingam le ye ma ti lagane hay ne oh do di chaw ina sigo su lai na do puti pawi mai do na yum da jawre sa salo be wa dai phi ji toram bana ba hi toraga yu ga chalo bane ada hajing musim tu ga to bani bungoi na la bore nga hap na pula dengen ya em mà gì nga se abuk se met ho gaya ba ko da le re abuk se met ho gaya ta
ꯃꯅꯤꯡꯗ ꯊꯣꯔꯛꯑꯕꯅꯤ ꯉꯁꯤꯗꯤ ꯅꯨꯡꯁꯥꯁꯦ ꯁꯥꯔꯦ ꯃꯕꯨꯡꯒꯤ ꯉꯥꯁꯦ ꯐꯖꯅ ꯂꯛꯈ꯭ꯔꯦ ꯉꯁꯤ ꯃꯥꯏꯁꯤꯅ ꯄꯧꯔꯦ ꯅꯨꯡꯗꯥꯡꯗ ꯌꯥꯝ ꯂꯛꯏ ꯍꯥꯏ ꯃꯥ ꯑꯣꯏꯅ ꯊꯤꯟꯕꯤꯔꯝꯃꯦ ꯑꯩ ꯂꯧꯕ ꯆꯠꯂꯨꯕꯅ ꯃꯥ ꯊꯤꯟꯕꯤꯔꯝꯃꯦ ꯍꯧꯖꯤꯛ ꯉꯥ ꯀꯩꯅꯣ ꯇꯧꯒꯦ ꯃꯔꯨꯝ ꯆꯪꯉꯦ ꯃꯔꯨꯝ ꯆꯪꯉꯦ ꯂꯣꯏꯅ ꯃꯔꯨꯝ ꯆꯪꯉꯦ ꯈꯔ ꯑꯗꯨꯝ ꯄꯤꯁꯛ ꯑꯣꯏꯔꯁꯨ ꯁꯤꯒꯤ ꯑꯍꯥꯟꯕ ꯅꯣꯡ ꯆꯨꯕꯒꯤ ꯉꯥꯅꯤ ꯅꯠꯇ꯭ꯔꯥ ꯇꯨꯔꯦꯟꯒꯤꯗ ꯆꯥꯔꯦ ꯑꯗꯣ ꯉꯁꯤꯗꯤ ꯑꯩꯈꯣꯏ ꯈꯥꯟꯒꯤ ꯆꯥꯒꯦ ꯇꯧꯕꯅꯤ ꯉꯔꯥꯡꯗꯁꯨ ꯆꯥꯔꯤ ꯉꯥꯗꯣ ꯉꯥꯁꯦꯞ ꯌꯦꯡꯅꯤ ꯉꯥꯁꯦꯞ ꯃꯔꯨꯝ ꯆꯪꯕ ꯃꯥꯜꯂꯦ ꯐꯖꯔꯦ ꯉꯥꯁꯦ ꯐꯖꯅ ꯐꯥꯕꯗ ꯋꯥꯈꯜ ꯌꯥꯝ ꯅꯨꯡꯉꯥꯏꯔꯝꯒꯅꯤ ꯃꯕꯨꯡꯉꯣ ꯂꯗꯤ ꯏꯟꯖꯤꯡꯕ ꯋꯥꯈꯜ ꯅꯨꯡꯉꯥꯏ ꯃꯔꯨꯝ ꯃꯇꯅꯤ ꯊꯣꯛꯑꯦ ꯅꯪꯅ ꯃꯔꯨꯝ ꯂꯣꯏ ꯃꯦꯠꯊꯣꯛꯑꯦ ꯅꯪ ꯊꯣꯛꯀꯅꯕ ꯃꯊꯣꯡꯗꯤ ꯃꯦꯜꯂꯤꯃꯤꯅꯦ ꯑꯗꯨꯝ ꯊꯣꯛꯂꯛꯑꯦ ꯃꯈꯥ ꯑꯃꯗꯤ ꯃꯦꯠꯄ ꯌꯥꯕ ꯁꯣꯝꯗ ꯃꯉꯣꯡ ꯃꯄꯥꯟꯒꯤ ꯁꯤꯁꯦ ꯃꯦꯜꯂꯗꯤ ꯑꯗꯨꯝ ꯊꯣꯛꯂꯛꯑꯦ ꯈꯣꯠꯇꯕ ꯁꯤꯗꯤ ꯑꯆꯧꯕ ꯑꯃ ꯌꯥꯎꯔꯝꯃꯦ ꯁꯤꯁꯦ ꯖꯥꯂꯒꯤ ꯃꯌꯥꯝ ꯑꯩꯈꯣꯏꯁꯤꯒ ꯍꯧꯖꯤꯛ ꯅꯣꯡ ꯆꯨꯔꯦꯕꯀꯣ ꯑꯩ ꯍꯧꯖꯤꯛ ꯐꯤ ꯇꯨꯔꯝꯕꯅꯤ ꯑꯗꯣ ꯅꯣꯡ ꯆꯨꯕꯁꯦ ꯌꯦꯡꯉꯨꯁꯦ ꯂꯦꯟ ꯇꯥꯕ ꯍꯧꯒꯠꯂꯦ ꯑꯩꯈꯣꯏ ꯁꯤꯒꯁꯨ ꯌꯥꯝ ꯂꯦꯟ ꯇꯥꯔꯦ ꯃꯄꯥꯟꯗꯗꯤ ꯊꯣꯛꯄ ꯌꯥꯗꯦ ꯑꯗꯣ ꯂꯦꯟ ꯇꯥꯕ ꯍꯧꯒꯠꯂꯦ ꯑꯩꯈꯣꯏ ꯁꯤꯒꯁꯨ ꯁꯦ ꯃꯌꯥꯝ ꯑꯩ ꯃꯅꯨꯡꯗꯒꯤ ꯑꯗꯨꯝ ꯀꯥꯞꯄꯕꯅꯦꯕꯀꯣ ꯚꯤꯗꯤꯑꯣꯁꯦ ꯂꯧꯔꯕꯅꯤ ꯂꯦꯟ ꯇꯥꯔꯦ ꯃꯌꯥꯝ ꯑꯩꯈꯣꯏ ꯅꯣꯡ ꯆꯨꯕꯗ ꯂꯦꯟ ꯑꯃꯃꯝ ꯁꯦꯠ ꯑꯣꯏꯔꯦ ꯍꯧꯖꯤꯛ ꯅꯣꯡ ꯆꯨꯕ ꯈꯨꯗꯤꯡꯒꯤ ꯂꯦꯟ ꯇꯥꯗꯗꯤ ꯌꯥꯗꯕ ꯑꯗꯨꯃꯥꯏꯅ ꯂꯦꯟꯁꯦ ꯑꯗꯨꯝ ꯂꯣꯏꯅꯅ ꯑꯗꯨꯝ ꯂꯩꯔꯦ ꯍꯥꯏꯇꯥꯔꯦ ꯂꯦꯟ ꯇꯥꯔꯦ ꯁꯨꯃꯥꯏꯅ ꯇꯧꯅ ꯂꯩꯔꯦ ꯃꯌꯥꯝ ꯅꯣꯡꯁꯦ ꯑꯗꯨꯝ ꯆꯨꯅ ꯑꯗꯨꯝ ꯂꯩꯔꯦ ꯅꯍꯥꯟ ꯅꯣꯡ ꯇꯥꯗꯦ ꯍꯥꯏꯔꯨꯕꯗꯒꯤ ꯇꯥꯕ ꯍꯧꯒꯠꯂꯛꯄꯗꯒꯤ ꯑꯗꯨꯝ ꯇꯥꯔ ꯂꯩꯔꯦ ꯂꯦꯟꯁꯨ ꯌꯥꯎꯔꯦ ꯂꯦꯟ ꯇꯥꯔꯦ ꯃꯝꯁꯤꯜꯂꯦ ꯅꯣꯡ ꯆꯨꯔꯦ ꯅꯣꯡ ꯆꯨꯔꯗꯤ ꯍꯥꯡꯕꯗꯤ ꯐꯤꯕꯨꯗꯤ ꯉꯥꯏꯍꯥꯛ ꯐꯧꯕ ꯌꯥꯍꯧꯔꯦ ꯅꯨꯡꯁꯥ ꯁꯥꯕꯅꯤꯅ ꯑꯗꯨꯝ ꯑꯃꯨꯛꯁꯨ ꯆꯨꯏ ꯑꯃꯨꯛꯁꯨ ꯍꯥꯡꯉꯦ ꯑꯃꯨꯛꯁꯨ ꯆꯨꯏ ꯑꯃꯨꯛꯁꯨ ꯍꯥꯡꯉꯦ ꯇꯧꯕꯅꯤ ꯃꯤ ꯃꯌꯥꯝ ꯉꯥ ꯐꯥꯅꯍꯧꯔꯦ ꯑꯩꯈꯣꯏꯗꯤ ꯉꯥ ꯐꯥꯗꯦ ꯌꯥꯝ ꯉꯁꯤ ꯑꯩꯅ ꯐꯤ ꯇꯨꯖꯕꯗ ꯁꯤꯗ ꯑꯃ ꯂꯩꯔꯦꯀꯣ ꯅꯣꯡꯁꯤ ꯆꯨꯔꯃꯤꯅ ꯑꯗꯨꯝ ꯂꯩ ꯊꯣꯛꯇ꯭ꯔꯦ ꯑꯗꯨꯒ ꯐꯤꯁꯦ ꯑꯗꯨꯝ ꯇꯨꯁꯜꯂꯦ ꯍꯥꯏꯇꯥꯔꯦ ꯁꯤꯗ ꯑꯃ ꯂꯩꯔꯦ ꯕ꯭ꯂꯦꯛ ꯀꯂꯔꯒꯤ ꯁꯤꯅꯤ ꯁꯤ ꯁꯣꯝꯗ ꯁꯥꯟꯅꯔꯤ ꯑꯗꯨꯒ ꯁꯤꯗꯅ ꯀꯥꯇꯤꯡ ꯑꯃ ꯂꯩꯔꯦ ꯁꯤ ꯑꯃ ꯂꯩꯔꯦꯕꯀꯣ ꯑꯗꯨꯒ ꯁꯤꯗ ꯑꯃ ꯂꯩꯔꯦ ꯁꯤ ꯃꯌꯥꯝ ꯂꯣꯏꯅ ꯀꯣꯇꯣꯟꯒꯤ ꯃꯇꯅꯤꯀꯣ ꯁꯨꯇꯤꯒꯤ ꯃꯇꯅꯤ ꯂꯣꯏꯅ ꯑꯣꯂꯪꯗꯥꯗ ꯁꯤꯖꯤꯟꯅꯕ ꯅꯨꯡꯉꯥꯏꯒꯗꯕ ꯑꯃꯇꯅꯤ ꯉꯥꯟꯗ꯭ꯔꯦ ꯁꯤꯗ ꯂꯩꯔꯦ ꯑꯗꯨꯒ ꯁꯤꯗ ꯑꯃ ꯂꯩꯔꯦ ꯁꯤꯗꯁꯨ ꯑꯃ ꯂꯩꯔꯦ ꯁꯤꯅꯤ ꯃꯌꯥꯝ ꯉꯁꯤ ꯅꯨꯃꯤꯠꯀꯤ ꯑꯣꯏꯅ ꯇꯨꯖꯕ ꯁꯤ ꯀꯥꯇꯤꯡ ꯑꯃꯒ ꯂꯩꯔꯦ ꯈꯨꯗꯥꯡ ꯌꯥꯎꯗꯕ ꯑꯃꯒ ꯁꯤꯁꯦ ꯀꯔꯤꯒꯤ ꯅꯣꯏꯌꯣꯅ ꯉꯁꯤꯗꯤ ꯁꯣꯝꯗ ꯅꯥꯀꯟ ꯑꯃ ꯄꯪꯅꯣꯛꯇ ꯅꯣꯏ ꯑꯗꯨꯅꯤ ꯃꯌꯥꯝ ꯑꯗꯨꯗꯤ ꯑꯉꯥꯡꯕ ꯃꯆꯨꯁꯦ ꯌꯥꯝ ꯂꯤꯠꯄꯗ ꯌꯥꯝ ꯅꯨꯡꯉꯥꯏꯀꯣ ꯑꯗꯨꯒ ꯁꯤ ꯕ꯭ꯂꯦꯛ ꯀꯂꯔꯁꯤ ꯐꯤꯁꯦ ꯌꯥꯝ ꯀꯩꯅꯣ ꯇꯧꯋꯤ ꯂꯤꯠꯄꯗ ꯌꯥꯝ ꯅꯨꯡꯉꯥꯏꯒꯗꯕ ꯐꯤ ꯑꯃꯇꯅꯤ ꯄꯨꯝꯅꯃꯛꯁꯨ ꯑꯃꯠꯇꯅꯤ ꯑꯗꯨꯅꯤ ꯃꯌꯥꯝ ꯀꯔꯤ ꯈꯨꯅꯣꯛꯅꯣꯅꯦ ꯇꯧꯔꯤꯁꯤꯕꯣ ꯌꯥꯝ ꯁꯟꯗꯥ ꯑꯣꯏꯔꯦꯕ ꯑꯗꯣ ꯃꯣꯔꯣꯛꯁꯦ ꯘꯤ ꯃꯣꯔꯣꯛ ꯄꯤꯔꯛꯄꯒꯤ ꯍꯥꯏꯔꯤꯕꯀꯣ ꯅꯍꯥꯟꯗꯒꯤꯗꯣ ꯍꯟꯗꯛꯁꯦ ꯘꯤ ꯃꯣꯔꯣꯛꯁꯦ ꯅꯧꯅ ꯌꯥꯝꯕꯨꯗꯤ ꯄꯥꯟꯕ ꯈꯔ ꯂꯤꯁꯟꯕ ꯅꯝꯗ꯭ꯔꯦ ꯑꯗꯣ ꯍꯥꯏꯃꯟꯒꯤꯅ ꯍꯦꯛꯑꯕꯁꯦ 150ꯒꯤ 150ꯒꯤ ꯍꯥꯏꯗ꯭ꯔꯣ खर नौदी नौरे हे अहेन बाबूदी यावरे कुईरे हाइना लैबा ngasi hecture ya mi ngasi